ꯁꯦ, ꯁꯦ, ꯃꯃꯥꯒꯤ ꯐꯃꯨꯡꯗ ꯉꯥꯏꯍꯥꯛ ꯇꯨꯝꯁꯤꯀꯣ꯫ ꯍꯣꯔꯦꯟ ꯄꯥꯕꯅ ꯑꯃꯨꯛ ꯅꯨꯡꯉꯥꯏꯅ ꯀꯣꯜꯂ ꯇꯨꯝꯁꯤꯀꯣ꯫ ꯏꯁꯥ ꯅꯥꯕ ꯌꯥꯕ ꯅꯠꯇꯦ꯫ ꯁꯤꯡꯒꯜ ꯑꯣꯏꯔꯦ ꯀꯩꯗꯧꯔꯒꯦ ꯇꯥꯃꯣ? ꯄꯥꯝꯗꯕ ꯅꯨꯄꯤꯗꯨꯗꯤ ꯑꯣꯠꯄ ꯌꯥꯕ ꯌꯥꯕ ꯑꯣꯠꯄꯗ ꯑꯗꯨꯝ ꯂꯩ ꯉꯝꯒꯗꯕ ꯅꯠꯇꯦꯗ꯫ ꯅꯌꯨꯝꯗ ꯈꯤꯟꯗꯨꯅ ꯊꯝꯂꯤꯕ ꯑꯍꯥꯎꯕ ꯃꯊꯦꯜ ꯑꯃꯕꯨ ꯇꯥꯃꯣꯅ ꯃꯍꯥꯎ ꯇꯪꯗꯅ ꯂꯩꯔꯤꯗꯣ꯫ ꯐꯔꯦ, ꯐꯔꯦ, ꯊꯝꯃꯦ ꯇꯥꯃꯣ꯫ ꯅꯌꯨꯝꯗ ꯈꯤꯟꯗꯨꯅ ꯊꯝꯂꯤꯕ ꯑꯍꯥꯎꯕ ꯃꯊꯦꯜ ꯑꯃꯕꯨ ꯇꯥꯃꯣꯅ ꯃꯍꯥꯎ ꯇꯪꯗꯅ ꯂꯩꯔꯤꯗꯣ꯫ ꯍꯌꯦꯡꯗꯤ ꯉꯝꯍꯧꯔꯣꯏꯀꯣ꯫ ꯀꯩꯅꯣ? ꯑꯩ ꯀꯥ ꯆꯪꯉꯛꯏꯗꯤ? ꯀꯩꯒꯤꯅꯣ ꯊꯣꯡ ꯊꯤꯡꯖꯤꯜꯂꯤꯗꯤ? ꯊꯣꯡꯁꯦ ꯊꯤꯡꯒꯦ ꯌꯥꯎꯅ ꯊꯤꯡꯉꯝꯅꯤ꯫ ꯅꯪꯒꯤꯗꯨꯒꯤ ꯃꯤ ꯎꯁꯤꯠꯇꯕꯗꯣ ꯃꯐꯝꯁꯤꯗ ꯇꯧꯔꯛꯀꯅꯨ꯫ ꯃꯤ ꯎꯁꯤꯠꯇ꯭ꯔꯤꯁꯤ ꯀꯅꯥꯅꯣ? ꯅꯨꯡꯁꯤ ꯄꯥꯝꯃꯤ ꯍꯥꯏꯕꯗ ꯑꯩꯕꯨ ꯏꯀꯥꯏ ꯄꯤꯕꯒꯤ ꯀꯔꯤ ꯃꯊꯧ ꯇꯥꯒꯦ? ꯁꯅꯥꯖꯥꯎ, ꯅꯪꯕꯨ ꯅꯁꯥꯒ ꯅꯨꯡꯉꯥꯏꯇ꯭ꯔꯕꯣ? ꯉꯔꯥꯡ ꯑꯍꯤꯡ ꯁꯨꯡꯇꯨꯝ ꯇꯨꯝꯗ꯭ꯔꯦ, ꯑꯗꯨꯒꯤ ꯏꯁꯥꯁꯤ ꯈꯔ ꯆꯣꯛꯊꯕ꯫ ꯑꯗꯨꯗꯤ ꯅꯪ ꯍꯜꯂꯒꯦ ꯍꯥꯏꯕ꯭ꯔꯣ? ꯎꯝ, ꯉꯁꯤꯗꯤ ꯈꯔ ꯉꯟꯅ ꯍꯟꯅꯤꯡꯉꯦ꯫ ꯑꯉꯥꯡꯁꯨ ꯃꯁꯥ ꯉꯝꯍꯧꯗꯕꯒ ꯅꯅꯥꯎ ꯅꯨꯄꯤ ꯃꯊꯟꯇ ꯀꯣꯛ ꯉꯥꯎꯔꯝꯃꯅꯤ꯫ ꯑꯣ, ꯐꯔꯦ ꯐꯔꯦ, ꯍꯜꯂꯣ ꯍꯜꯂꯣ, ꯑꯩꯈꯣꯏ ꯑꯗꯨꯝ ꯇꯧꯍꯧꯔꯒꯦ꯫ ꯏꯆꯥ ꯀꯩꯗꯧꯔꯒꯦ? ꯍꯥ? ꯍꯦ, ꯀꯩꯗꯧꯔꯒꯦ? ꯏꯕꯨꯡꯉꯣ, ꯏꯕꯨꯡꯉꯣ꯫ ꯏꯆꯥ ꯀꯩꯗꯧꯔꯒꯦ? ꯑꯩ ꯌꯨꯝ ꯆꯠꯅꯤꯡꯉꯦ꯫ ꯏꯆꯥ ꯀꯩꯗꯧꯔꯒꯦꯕ? ꯑꯩ ꯌꯨꯝ ꯆꯠꯅꯤꯡꯉꯦ꯫ ꯏꯕꯨꯡꯉꯣ꯫ ꯑꯩ ꯌꯨꯝ ꯆꯠꯅꯤꯡꯉꯦ꯫ ꯌꯨꯝꯗꯅꯤ ꯅꯪꯅ ꯂꯩꯔꯤꯁꯤ꯫ ꯄꯣꯠ ꯂꯧꯒꯦ꯫ ꯀꯔꯤꯒꯤꯅꯣ ꯅꯪꯅ ꯑꯩ ꯎꯔꯒ ꯏꯍꯩ ꯍꯩꯅꯗꯕꯗꯧ ꯇꯧꯔꯤꯁꯦ? ꯑꯗꯨꯃꯥꯏꯅ ꯇꯧꯅꯨꯗ꯫ ꯑꯩꯁꯦ ꯅꯪꯒꯤ ꯅꯃꯥꯟꯅꯕꯤꯒꯤ ꯅꯨꯄꯥꯅꯦ꯫ ꯌꯥꯝ ꯈꯟꯒꯅꯨ ꯀꯣ꯫ ꯕꯥꯟ, ꯅꯪ ꯋꯥꯈꯜ ꯃꯆꯥ ꯑꯝꯇꯗꯤ ꯈꯜꯂꯨꯗ꯫ ꯑꯗꯨꯅ ꯅꯪꯒꯤ ꯇꯨꯡꯒꯤ ꯄꯨꯟꯁꯤꯗ ꯑꯐꯕ ꯑꯣꯏꯒꯅꯤꯌꯦ꯫ ꯑꯩꯅ ꯅꯪꯕꯨ ꯅꯨꯡꯁꯤꯕꯤꯔꯤꯁꯦ ꯅꯔꯥꯏꯕꯛ ꯐꯔꯕꯅꯤ꯫ ꯑꯩꯁꯦ ꯊꯤꯀꯥꯗꯥꯔ ꯀꯥꯏꯗꯣ ꯑꯣꯏꯒꯗꯧꯔꯤꯅꯤꯅꯦ꯫ ꯅꯪ ꯊꯤꯀꯥꯗꯥꯔ ꯑꯣꯏꯔꯦꯅ ꯑꯩꯅ ꯄꯥꯝꯕꯅꯤ ꯁꯤꯔꯣ? ꯅꯨꯡꯁꯤꯕꯤꯅꯨ, ꯅꯨꯡꯁꯤꯕꯤꯅꯨ꯫ ꯃꯤ ꯃꯊꯪ ꯆꯍꯤꯗ ꯑꯩ ꯃꯧ ꯑꯣꯏꯗꯣꯏꯒꯤ ꯊꯔꯥꯛ ꯊꯔꯥꯛ ꯌꯥꯟꯗꯅ ꯂꯩꯔꯕꯁꯦ꯫ ꯊꯝꯕꯥꯜꯒ ꯑꯩꯒꯁꯦ ꯍꯧꯖꯤꯛ ꯁꯥꯊꯤꯅ ꯅꯨꯡꯁꯤꯅꯔꯦ꯫ ꯕꯨꯡꯉꯣ, ꯀꯩꯅꯣ? ꯅꯪꯕꯨ ꯉꯥꯎꯔꯕꯣ? ꯑꯉꯥꯡꯗ ꯍꯪꯉꯤꯕ ꯋꯥꯍꯪꯗꯨꯕꯨ ꯅꯪꯕꯨ ꯉꯥꯎꯔꯕ꯭ꯔꯕ? ꯃꯥꯁꯦ ꯏꯕꯥꯅꯤꯒꯤ ꯏꯆꯥ ꯁꯅꯥꯊꯣꯏꯗꯨꯅꯦ꯫ ꯇꯝꯐꯥ, ꯑꯩ ꯄꯨꯝꯅꯃꯛ ꯈꯪꯉꯤ꯫ ꯇꯣꯛꯑꯁꯦ, ꯃꯤꯅ ꯎꯔꯒ ꯐꯖꯗ꯭ꯔꯦ꯫ ꯑꯩ ꯏꯆꯥꯗ ꯋꯥꯍꯪ ꯈꯔ ꯍꯪꯒꯦ꯫ ꯌꯦꯡꯉꯣꯏ, ꯑꯗꯨꯒꯅꯦ ꯅꯪꯁꯨ ꯉꯁꯤꯗꯒꯤꯅꯦ ꯑꯩꯈꯣꯏꯒꯤ ꯈꯨꯟꯁꯤꯗ ꯂꯥꯛꯑꯒꯅꯦ ꯅꯪꯒꯤ ꯑꯁꯤꯒꯨꯝꯕ ꯒꯥꯔꯤꯁꯤꯡꯁꯦ ꯄꯨꯔꯒ ꯂꯥꯛꯄꯗꯣ ꯂꯥꯛꯑꯅꯨꯀꯣ ꯈꯪꯉꯕ? ꯃꯥꯁꯦ ꯃꯃꯤꯠꯇ ꯂꯪꯊꯣꯛꯀ ꯌꯦꯡ ꯂꯩꯌꯦꯕꯀꯣ꯫ ꯑꯗꯒꯤꯗꯤ ꯑꯩꯅ ꯑꯩꯈꯣꯏ ꯊꯝꯕꯥꯜꯗꯤ ꯑꯗꯨ ꯌꯥꯗꯦ, ꯅꯪꯒꯤ ꯑꯁꯤꯒꯨꯝꯕ ꯒꯥꯔꯤ ꯄꯨꯔꯛꯀꯅꯨ, ꯑꯩꯈꯣꯏ ꯊꯝꯕꯥꯜꯗꯤ ꯑꯁꯤꯒꯨꯝꯕ ꯀꯜꯂꯛꯇꯦꯅ ꯉꯥꯡ꯫ ꯑꯗꯨꯅꯦ, ꯅꯨꯄꯥ ꯊꯣꯛꯑꯣ ꯍꯥꯏꯕ꯫ ꯅꯪꯅ ꯁꯝꯕꯜ ꯈꯥꯒꯗ꯭ꯔꯥ ꯍꯥꯏꯔꯒ ꯁꯝꯕꯜ ꯂꯣꯏ ꯁꯤꯗꯣꯛꯑꯒ ꯁꯟ ꯃꯌꯥꯝ ꯍꯣꯏꯖꯤꯜꯂꯒ ꯑꯩ ꯆꯥꯊꯣꯛꯈ꯭ꯔꯗꯤ ꯅꯪ ꯅꯨꯡꯉꯥꯏꯒꯗ꯭ꯔꯣ? ꯑꯁ, ꯀꯥꯏꯗꯩꯅꯣꯍꯦ? ꯅꯨꯡꯉꯥꯏꯔꯣꯏꯍꯦ꯫ ꯍꯧꯖꯤꯛꯇꯤꯅꯦ, ꯁꯝꯕꯜꯒꯁꯦ ꯑꯩꯅ ꯆꯥꯎꯅ ꯈꯥꯔꯅꯤꯕꯀꯣ꯫ ꯑꯗꯨꯏ ꯃꯅꯨꯡꯗ ꯅꯪ ꯊꯝꯗꯣꯏꯅꯦ, ꯈꯪꯉꯕ? ꯑꯩꯅ ꯁꯝꯕꯜ ꯈꯥꯗ꯭ꯔꯤꯉꯩ ꯃꯇꯝꯗꯅ ꯁꯝꯕꯜ ꯈꯥꯗꯦ, ꯁꯝꯕꯜ ꯈꯥꯗꯦꯅ ꯇꯣꯏꯅ ꯇꯣꯏꯅ ꯍꯥꯏ꯫ ꯍꯧꯖꯤꯛ ꯑꯩꯅ ꯆꯥꯎꯅ ꯁꯝꯕꯜ ꯈꯥꯔꯦ ꯍꯥꯏꯔꯀꯥꯟꯁꯤꯗꯅ ꯑꯩꯒꯤ ꯃꯤꯠꯌꯦꯡꯒꯤ ꯋꯥꯡꯃꯗ ꯂꯩꯔꯒꯦ, ꯁꯝꯕꯜꯒꯤ ꯋꯥꯡꯃꯗ ꯆꯠꯂꯒꯦ꯫